ꯅꯣꯛꯑꯣꯕ ꯃꯪ ꯅꯨꯡꯉꯥꯏꯕ꯭ꯔꯥ ꯌꯦꯡꯒꯦ ꯑꯩꯗꯤ ꯅꯣꯛꯄ ꯍꯩꯇꯤꯌꯦ ꯅꯣꯛꯄ ꯍꯩꯇ꯭ꯔꯒꯅꯅꯦ ꯁꯨꯒꯠꯂꯝꯃꯣꯕ ꯑꯁ ꯑꯩꯕꯨ ꯁꯨꯒꯠꯂꯣꯕ ꯁꯨꯒꯠꯂꯣꯃꯤ ꯑꯁ ꯅꯦ ꯑꯗꯨꯅꯤ ꯁꯨꯒꯠꯁꯜꯂꯣ ꯃꯄꯨꯔꯣꯏꯕ ꯂꯩꯕ ꯅꯨꯄꯤ ꯑꯃꯒꯤ ꯃꯀꯣꯛ ꯈꯨꯗꯥꯡ ꯄꯥꯏꯕ ꯉꯝꯕ ꯅꯪ ꯀꯔꯝꯕ ꯃꯈꯜꯒꯤ ꯁꯥꯅꯣ ꯅꯪ ꯀꯔꯝꯕ ꯃꯈꯜꯒꯤ ꯁꯥꯅꯣꯅꯦ ꯑꯍꯜ ꯅꯪ ꯂꯣꯏꯁꯤꯜꯂꯝꯃꯨꯔꯣ ꯅꯪ ꯊꯣꯡꯉ ꯆꯥꯊꯣꯛꯎꯔꯣ ꯍꯧꯔꯁꯤꯗ ꯁꯨꯝ ꯂꯩꯕꯁꯦ ꯋꯥꯁꯜꯂꯛꯑꯦꯕ ꯑꯦꯛꯁꯟ ꯂꯧꯔꯛꯑꯣ ꯑꯩ ꯐꯦꯡꯊꯔꯒꯦ ꯍꯥꯏꯕ 이붕어 낭수 액팅 나이동때 럭설루다나 나트라디 아무 와레는 파뭉데 쌍그레니네 낭봐 세 호르지세 레디 카메라 액션 아스 낭 아두 쿠닥도 야로네 카레 깐는 나사도 가드라 암득다 가유 그도르게 에이 아두 구비행도 야로이다 ꯑꯣ ꯁꯤꯅꯅꯦ ꯊꯥꯏꯂꯦꯟ ꯈꯨꯐꯦꯡꯅꯦ ꯑꯣꯖꯥꯅꯁꯨ ꯐꯖꯅ ꯇꯥꯛꯄꯤꯔꯒ ꯑꯐꯕ ꯃꯧ ꯑꯃ ꯍꯥꯏꯕꯗꯣ ꯑꯣꯏꯅꯅꯕ ꯑꯣꯖꯥꯅꯁꯨ ꯀꯟꯅ ꯍꯣꯠꯅꯕꯤꯌꯨ ꯍꯣꯏ ꯑꯗꯨ ꯑꯣꯖꯥ ꯁꯥꯖꯟ ꯌꯥꯎꯕꯤꯔꯣ 사전다 하이 ngасai mi piramado loigrabo ꯂꯣꯏꯈ꯭ꯔꯦ ꯑꯣꯖꯥ ꯂꯣꯏꯕꯩ ꯍꯥꯏꯕꯅꯤ ꯑꯣꯖꯥ khainido umnanabnine thilla thaknaba natene henman gre aseng ba tanbam yawi warim sana yade 헤이 헤이 ꯈꯪꯗꯤꯅꯦ ꯃꯁꯦ ꯃꯥꯏꯁꯦ ꯈꯪꯅꯕꯒ ꯇꯧꯔꯤ ꯃꯥꯜꯂꯦ ꯑꯩꯗꯤ ꯀꯥꯡ ꯍꯥꯠꯂꯤꯕꯣꯏ ꯈꯜꯂꯨꯔꯦ ꯃꯁꯛꯅꯤ ꯀꯥꯏꯅꯒ ꯃꯍꯥꯕꯂꯤꯗ ꯀꯕꯣꯛ ꯉꯥꯏꯕ ꯍꯦꯛ ꯃꯥꯜꯂꯗꯅ ꯍꯦ ꯃꯄꯥ ꯃꯆꯥꯅ ꯃꯍꯥꯕꯂꯤꯗ ꯅꯥꯟꯅ ꯂꯥꯛꯑꯒ ꯍꯩꯔꯨꯛ ꯉꯥꯏꯕꯗꯣ ꯑꯗꯨ ꯃꯥꯜꯂꯗꯤ ꯐꯒꯗꯕ ꯁꯦ ꯁꯤꯗꯩꯁꯤꯗꯅꯦ ꯑꯉꯥꯡ ꯑꯝꯇꯪꯒ ꯌꯥꯎꯔꯗꯤ ꯍꯦꯛꯇ ꯃꯥꯜꯂꯗꯝꯅꯤ ꯑꯁ ꯇꯥꯅꯤꯡꯗꯦꯍꯦ ꯑꯁꯤꯕꯨ ꯋꯥꯅꯦꯅ 이한얘 한우라는 빨라니 땀을 젤루 더와 영을 랭도 아 빨라니 헤이 까이노 노이 떠오리세 나무 술랑절리 한날란는 노이 떠오리시 까리노 나목 떠우도 빠한데더나 ngasi 목 떠우림니네 빨로이네 노이나 떠오리도 뭔가 콕kok한 잔드라 마야마마 거기다 술래이네 이거 낭나 갈라쟁이 너희는 사오르지 답답남 안 넣어 땡땡 낭내는데 사오는 거네 땀땀 안 넣어 마이바 오다 마이바 낭 소이다는 란거니 낭 아이코다 낭 오는 저는 설레머로 해도니 더 거리와로 나도 어디 잘래다 아이코 오다 마이바 아이코 마시기 셀로되네 젠들라리 다와 잉 젤로르게다 시엔들의 행위는 아이코 무시 마이버지 시잉르지 용지 나용제 아이게 와섭다네 카우티 암는 나용제 마이 타도이 바이나 아이 용무 마이 타게 그래 아이 용부 마이 타니 가이나 해안 나 짜누피 능정 동비제 파라가 나오라 하